ꯐꯨꯔꯨꯞꯀꯤ ꯏꯔꯥꯡꯅ ꯃꯔꯝ ꯑꯣꯏꯗꯨꯅ ꯃꯇꯝ ꯀꯌꯥꯗꯒꯤ ꯕꯤꯁꯅꯨꯄꯨꯔ ꯗꯤꯁꯇ꯭ꯔꯤꯛꯀꯤ ꯄꯧꯒꯥꯛꯆꯥꯎ ꯏꯈꯥꯏꯗꯒꯤ ꯀꯥꯡꯕꯥꯏ ꯐꯥꯎꯕꯒꯤ ꯂꯝꯕꯤꯗ ꯊꯝꯂꯝꯕ ꯕꯦꯔꯤꯀꯦꯗꯁꯤꯡ ꯃꯅꯤꯄꯨꯔ ꯄꯨꯂꯤꯁ ꯑꯃꯗꯤ ꯁꯦꯟꯇ꯭ꯔꯦꯜ ꯐꯣꯔꯁꯀꯤ ꯑꯄꯨꯟꯕ ꯀꯥꯡꯕꯨꯁꯤꯡꯅ ꯂꯧꯊꯣꯛꯈ꯭ꯔꯦ꯫ ꯍꯧꯖꯤꯛ ꯁ꯭ꯇꯦꯠ ꯑꯁꯤꯗ ꯑꯣꯏꯔꯤꯕ ꯐꯤꯕꯝ ꯑꯁꯤꯒꯤ ꯃꯇꯥꯡꯗ ꯉꯔꯥꯡ ꯅꯨꯃꯤꯗꯥꯡ ꯄꯥꯡꯊꯣꯛꯈꯤꯕ ꯄꯥꯎꯒꯤ ꯃꯤꯐꯝ ꯑꯃꯗ IGP I.K. ꯃꯨꯏꯚꯥꯅ ꯍꯧꯖꯤꯛ ꯊꯣꯛꯂꯤꯕ ꯀꯥꯡꯂꯨꯞꯀꯤ ꯏꯔꯥꯡ ꯑꯁꯤꯗ ꯄꯨꯟꯅ ꯃꯤꯑꯣꯏ 175 ꯂꯩꯈꯤꯗ꯭ꯔꯦ꯫ ꯃꯁꯤꯒꯤ ꯃꯅꯨꯡꯗ ꯃꯤꯑꯣꯏ 166 ꯑꯃꯗꯤ ꯃꯁꯛ ꯃꯃꯤꯡ ꯈꯪꯗꯣꯛꯄ ꯉꯝꯈ꯭ꯔꯦ, ꯑꯗꯨꯒ ꯂꯦꯝꯍꯧꯔꯤꯕ ꯍꯛꯆꯥꯡ ꯃꯥꯄꯟ ꯑꯃꯗꯤ ꯃꯁꯛ ꯈꯪꯕ ꯉꯝꯗꯅ ꯂꯩꯔꯤ ꯍꯥꯏꯈꯤ꯫ ꯂꯩꯈꯤꯗ꯭ꯔꯕꯁꯤꯡ ꯑꯗꯨꯒꯤ ꯃꯅꯨꯡꯗ ꯑꯁꯤꯕ ꯍꯛꯆꯥꯡ 79 ꯑꯃꯗꯤ ꯃꯔꯤ ꯂꯩꯅꯕ ꯏꯃꯨꯡ ꯃꯅꯨꯡꯒꯤ ꯃꯤꯑꯣꯏꯁꯤꯡꯅ ꯂꯧꯈ꯭ꯔꯦ, ꯑꯗꯨꯒ 96 ꯑꯃꯅ ꯂꯧꯗꯅ ꯂꯩꯔꯤ꯫ ꯑꯁꯤꯕ ꯍꯛꯆꯥꯡꯁꯤꯡ ꯍꯧꯖꯤꯛ ꯇꯣꯉꯥꯟ ꯇꯣꯉꯥꯟꯕ ꯍꯣꯁꯄꯤꯇꯥꯜꯁꯤꯡꯒꯤ ꯃꯣꯔꯒꯁꯤꯡꯗ ꯂꯩꯔꯤ꯫ ꯔꯤꯝꯁꯇ 28, ꯖꯦꯅꯤꯝꯁꯇ 26 ꯑꯃꯗꯤ ꯆꯨꯔꯥꯆꯥꯟꯗꯄꯨꯔ ꯗꯤꯁꯇ꯭ꯔꯤꯛ ꯍꯣꯁꯄꯤꯇꯥꯜꯗ 42 ꯂꯩꯔꯤ꯫ ꯃꯤꯑꯣꯏ ꯀꯌꯥ ꯑꯃ ꯂꯩꯈꯤꯗ꯭ꯔꯕꯁꯤꯡ ꯑꯁꯤꯒꯤ ꯃꯊꯛꯇ ꯄꯨꯟꯅ ꯃꯤꯑꯣꯏ 1,108ꯅ ꯑꯁꯣꯛ ꯑꯄꯟ ꯅꯪꯈꯤ꯫ 32 ꯑꯃꯅ ꯍꯧꯖꯤꯛ ꯐꯥꯎꯕ ꯊꯤꯕ ꯈꯪꯗꯅ ꯂꯩꯔꯤ ꯍꯥꯏꯅ IG ꯃꯨꯏꯚꯥꯅ ꯍꯥꯏꯈꯤ꯫ ꯏꯔꯥꯡ ꯑꯁꯤꯗ ꯌꯨꯝ ꯃꯩ ꯊꯥꯈꯤꯕꯒꯤ ꯊꯧꯗꯣꯛ ꯀꯌꯥ ꯑꯃꯁꯨ ꯊꯣꯛꯈꯤ꯫ ꯄꯨꯟꯅ ꯃꯩ ꯊꯥꯕꯒꯤ ꯀꯦꯁ ꯃꯁꯤꯡ 5,172 ꯂꯩꯈꯤ꯫ ꯅꯥꯀꯜ ꯑꯃꯗ ꯈ꯭ꯋꯥꯏꯗꯒꯤ ꯆꯥꯎꯅ ꯊꯣꯛꯈꯤꯕ ꯊꯧꯗꯣꯛ ꯑꯃ ꯑꯣꯏꯅ ꯍꯥꯏꯕ ꯇꯥꯔꯕꯗꯤ ꯅꯣꯡꯃꯩ ꯑꯃꯗꯤ ꯃꯔꯨꯁꯤꯡ ꯃꯥꯡꯈꯤꯕꯒꯤ ꯊꯧꯗꯣꯛ ꯑꯁꯤꯁꯨ ꯑꯃꯅꯤ ꯍꯥꯏꯅ I.K. ꯃꯨꯏꯚꯥꯅ ꯃꯈꯥ ꯇꯥꯈꯤ꯫ ꯃꯍꯥꯛꯅ ꯍꯥꯏ, ꯄꯨꯟꯅ ꯅꯣꯡꯃꯩ 5,668, ꯂꯣꯏꯅꯅ ꯅꯣꯡꯃꯩ ꯃꯔꯨ ꯔꯥꯎꯟ 664,002 ꯃꯥꯡꯈꯤ꯫ ꯃꯁꯤꯒꯤ ꯃꯊꯛꯇ ꯄꯣꯈꯥꯏꯕ ꯌꯥꯕ ꯕꯣꯝꯅꯤ ꯆꯤꯡꯅꯕ ꯄꯣꯠꯂꯝꯁꯤꯡ 14,825ꯁꯨ ꯌꯥꯎꯔꯤ꯫ ꯍꯥꯏꯔꯤꯕ ꯃꯥꯡꯈ꯭ꯔꯤꯕ ꯈꯨꯠꯁꯨ ꯈꯨꯠꯂꯥꯏꯁꯤꯡ ꯑꯁꯤꯒꯤ ꯃꯅꯨꯡꯗ ꯁꯦꯀ꯭ꯌꯨꯔꯤꯇꯤ ꯐꯣꯔꯁꯅ ꯇꯣꯉꯥꯟ ꯇꯣꯉꯥꯟꯕ ꯃꯐꯝꯁꯤꯡꯗꯒꯤ ꯅꯣꯡꯃꯩ 1,329, ꯃꯔꯨ 15,050 ꯑꯃꯗꯤ ꯕꯣꯝ ꯃꯈꯜ 400 ꯐꯥꯒꯠꯄ ꯉꯝꯈꯤ꯫ ꯃꯁꯤꯒ ꯂꯣꯏꯅꯅ ꯄꯨꯂꯤꯁꯀꯤ ꯃꯥꯏꯀꯩꯗꯒꯤ FIR 9,332 ꯂꯧꯈꯠꯈꯤ ꯑꯃꯗꯤ ꯍꯧꯖꯤꯛ ꯐꯥꯎꯕꯗ ꯃꯤꯑꯣꯏ 325 ꯐꯥꯒꯠꯄ ꯉꯝꯈ꯭ꯔꯦ꯫ ꯃꯁꯤꯒꯤ ꯃꯊꯛꯇ ꯕꯪꯀꯔ 361ꯒꯁꯨ ꯊꯨꯒꯥꯏꯈ꯭ꯔꯦ ꯍꯥꯏꯔꯤ꯫ Regarding the arms and ammunitions that were lost, we have recovered 1,329 arms, 15,050 ammunitions, and 400 bombs. We have bound down under preventive arrest 37,286 persons during this entire crisis. Right now, the convoy movement is moving smoothly. National Highway 2 also has been opened from today. And we have destroyed 360 bunkers. Today, the various barricades that were there from Phougakchao Ikhai to Kangvai, those all have been removed. All the completely cleared, you know, smooth roads that was taken today.